ꯍꯤꯡꯒꯣꯜꯁꯦ ꯉꯁꯥꯏ ꯅꯣꯡ ꯆꯨꯕꯗꯒꯤ ꯂꯣꯏꯅ ꯄꯣꯠ ꯆꯩ ꯊꯥꯕꯗ ꯑꯣꯏꯗ꯭ꯔꯦ ꯑꯗꯨꯅ ꯈꯔꯁꯨ ꯀꯣꯟꯅ ꯆꯠꯂ ꯌꯦꯡꯉꯁꯤ ꯁꯤꯅ ꯍꯋꯥꯏꯖꯥꯔ ꯐꯧꯗꯣꯛꯑ ꯊꯝꯕꯅꯤ ꯁꯤꯁꯨ ꯄꯣꯠ ꯆꯩ ꯊꯥꯕꯒꯤ ꯅꯣꯡ ꯆꯨꯁꯟꯗꯅ ꯄꯣꯠ ꯆꯩꯁꯦ ꯊꯥꯕ ꯌꯥꯗꯕꯅꯤꯅ ꯑꯃꯨꯛ ꯂꯩꯔꯦ ꯅꯣꯡꯁꯦ ꯍꯥꯡꯕ ꯑꯃꯨꯛ ꯍꯧꯔꯛꯑꯦ ꯑꯗꯨꯅ ꯑꯃꯨꯛ ꯍꯤꯡꯒꯣꯜꯁꯦ ꯑꯃꯨꯛ ꯇꯧꯊꯣꯛꯑꯒ ꯑꯃꯨꯛ ꯄꯣꯠ ꯆꯩ ꯊꯥꯅꯕ ꯑꯃꯨꯛ ꯁꯦꯝꯅꯕ ꯑꯃꯨꯛ ꯇꯧꯕꯅꯤ ꯀꯨꯁꯨꯝ ꯂꯩꯅꯤ ꯑꯗꯣ ꯆꯩꯔꯥꯎꯕ ꯅꯪꯒꯗ꯭ꯔꯅ ꯇꯧꯕꯅꯤ ꯑꯍꯥꯟꯕꯒꯤꯗꯤ ꯅꯪꯗ꯭ꯔꯤ ꯑꯗꯣ ꯑꯀꯣꯟꯕꯒꯤ ꯈꯤꯇꯪꯗꯤ ꯅꯪꯗꯧ ꯃꯥꯜꯂꯦ ꯅꯥꯄꯤꯁꯦ ꯈꯔ ꯐꯣꯏꯗꯠꯄꯅꯤ ꯍꯪꯒꯥꯝꯗꯤ ꯍꯧꯕ ꯍꯧꯔꯦ
ꯀꯣꯕꯤꯁꯨ ꯃꯈꯣꯡꯗꯨ ꯁꯣꯝꯕꯤꯗ꯭ꯔꯕꯅꯤꯅ ꯆꯥꯎꯕ ꯍꯦꯟꯗ꯭ꯔꯦ꯫ ꯑꯗꯨꯝ ꯃꯈꯥ ꯇꯥꯕ ꯃꯅꯥꯁꯦ ꯈꯔ ꯑꯄꯠꯄ ꯌꯥꯎꯔꯦ, ꯑꯗꯨꯅ ꯈꯔ ꯃꯟꯊꯣꯛꯀꯅꯤ꯫ ꯈꯨꯟꯒꯤ ꯄꯨꯒꯤꯆꯧꯗ ꯆꯪꯉꯒ ꯈꯣꯡꯈꯨꯠ ꯍꯥꯝꯗꯣꯛꯄ, ꯑꯗꯨꯒ ꯃꯥꯒꯤ ꯀꯪ ꯃꯌꯥꯝꯁꯦ ꯂꯣꯏꯅ ꯈꯔ ꯈꯨꯟꯗꯣꯛꯄꯤꯔꯝꯕꯅꯤ꯫ ꯏꯁꯤꯡꯁꯦ ꯁꯤꯖꯤꯟꯅꯗ꯭ꯔꯕꯅꯤꯅ ꯀꯪ ꯉꯥꯛꯇ ꯉꯥꯏꯔꯦ꯫ ꯈꯣꯡꯈꯨꯠ ꯍꯥꯝꯕ ꯂꯣꯏꯔꯕꯅꯤꯅ ꯌꯨꯝꯗ ꯍꯟꯅꯕ ꯇꯧꯔꯒꯦ꯫ ꯑꯩꯈꯣꯏ ꯈꯨꯟꯒꯤ ꯂꯝꯕꯤꯅꯤ꯫
이찍 ꯆꯤꯛꯑꯒ ꯃꯐꯝꯁꯦ ꯌꯥꯝ ꯅꯨꯡꯉꯥꯏ ꯆꯟꯖꯥ ꯍꯧꯖꯤꯛ ꯅꯝꯈꯤꯕꯁꯤꯡꯗꯣ ꯑꯗꯨ ꯉꯁꯥꯏꯒꯤ ꯃꯦꯃꯣꯔꯤ ꯑꯃ ꯄꯤꯔꯛꯑꯒ ꯅꯪꯅ ꯍꯥꯞꯆꯤꯟꯕ ꯍꯩꯒꯗ꯭ꯔꯥ? ꯀꯔꯤꯅꯣ ꯍꯥꯏꯁꯦ? ꯐꯥꯏꯟꯗꯣ ꯃꯦꯃꯣꯔꯤꯗꯨꯗ ꯑꯩꯅ ꯄꯤꯔꯛꯄ ꯃꯦꯃꯣꯔꯤꯗꯨꯗ ꯍꯧꯖꯤꯛꯀꯤ ꯄꯣꯠꯇꯣ ꯍꯥꯞꯆꯤꯟꯕ. ꯅꯪꯒꯤꯁꯦ ꯀꯩꯅꯣ ꯇꯧꯕ ꯏꯁꯇꯣꯔꯦꯖ ꯍꯥꯏꯔꯤꯕ ꯀꯩꯅꯣ ꯐꯨꯜꯂꯛꯄ꯭ꯔꯥ ꯈꯪꯗꯦꯕꯀꯣ ꯑꯃꯨꯛ ꯃꯇꯣꯝꯇ ꯆꯞ ꯂꯦꯞꯄꯁꯦ ꯀꯩꯒꯤꯅꯣ? ꯚꯤꯗꯤꯑꯣꯁꯦ ꯃꯇꯣꯝꯇ ꯆꯠ ꯂꯥꯎꯅ ꯂꯦꯞꯄꯒ ꯑꯃꯨꯛ ꯂꯦꯡꯕ ꯍꯥꯏꯇꯥꯔꯦ. ꯑꯃꯨꯛ Kano? ano. Yandere. ꯑꯗꯨꯗꯤ ꯑꯁꯤ ꯄꯣꯔꯛꯑꯣ ꯏꯁꯦꯟꯗ ꯍꯥꯞꯆꯤꯜꯂꯛꯑꯣ ꯑꯗꯨ. ꯁꯨꯗ꯭ꯔꯤ. Kada. Sure. Farm view ꯆꯠꯇꯕꯁꯨ ꯀꯨꯏꯔꯦ ꯉꯁꯤꯗꯤ ꯉꯥꯏꯍꯥꯛ ꯌꯧꯔꯨꯔꯦ. ꯉꯥꯒꯤ ꯃꯆꯤꯟꯖꯥꯛ ꯐꯥꯟꯕꯤꯒꯗꯧꯕꯁꯨ ꯇꯦꯡꯀꯣꯠꯇ ꯀꯥꯎꯗꯅ ꯄꯨꯔꯛꯍꯧꯗꯦ. ꯑꯗꯨꯒ
ꯈꯨꯠꯅ ꯈꯔ ꯑꯣꯏꯔꯁꯨ ꯐꯣꯏꯕꯤꯔꯝꯃꯤ꯫ ꯁꯖꯤꯛ ꯀꯩꯗꯣ ꯂꯣꯏꯅ ꯐꯥꯝꯗꯣꯛꯑꯃꯤꯅ ꯍꯧꯖꯤꯛꯇꯤ ꯑꯃꯠꯇꯁꯨ ꯍꯧꯗ꯭ꯔꯦ, ꯑꯗꯣ ꯈꯨꯠꯅ ꯈꯔ ꯐꯣꯏꯔꯝꯃꯒ ꯑꯣꯏꯅ ꯇꯣꯛꯑꯦ ꯑꯁꯤꯅꯤ꯫ ꯕꯣꯀꯦꯟꯗꯤ ꯀꯛꯊꯠꯂꯨꯀꯣ, ꯑꯗꯨꯗꯤ ꯌꯥꯔꯦ, ꯑꯃꯨꯛ ꯆꯠꯂꯣ, ꯁꯥꯡꯃꯜꯂꯦ꯫
Lubugta chꯠꯂꯒ ꯍꯋꯥꯏ ꯑꯄꯥꯟꯕꯗꯣ ꯍꯦꯛꯄ ꯆꯠꯄ꯫ ꯍꯋꯥꯏꯗꯤ ꯄꯥꯟꯕꯗꯤ ꯂꯣꯏꯁꯤꯜꯂꯦ ꯑꯗꯣ ꯈꯔ ꯄꯥꯜꯂꯝꯃꯦ ꯑꯗꯨ ꯑꯣꯏꯅ ꯍꯦꯛꯑꯦ꯫ ꯂꯧꯕꯨꯛꯁꯦ ꯍꯋꯥꯏ ꯂꯣꯏꯁꯤꯜꯂꯕꯅꯤꯅ ꯑꯃꯨꯛ ꯈꯣꯏꯗꯣꯛꯑꯒ ꯑꯃꯨꯛ ꯄꯣꯠꯆꯩ ꯊꯥꯅꯕ ꯑꯃꯨꯛ ꯇꯧꯔꯤꯌꯦ꯫
ꯑꯩꯈꯣꯏꯅ ꯍꯥꯟꯅ ꯀ꯭ꯂꯥꯁ 1 ꯀꯥꯏꯀꯥꯟꯒꯤ ꯁ꯭ꯀꯨꯜꯅꯤ ꯁꯤꯁꯦ ꯍꯧꯖꯤꯛꯇꯤ ꯂꯣꯏꯅ ꯌꯥꯗ꯭ꯔꯦ ꯁꯥꯇ꯭ꯔꯁꯨ ꯑꯝꯇ ꯇꯝꯗ꯭ꯔꯦꯕꯀꯣ ꯃꯅꯨꯡꯁꯦ ꯄꯤꯀꯥꯝ ꯊꯤꯒꯦꯀꯣ ꯆꯪꯉ ꯌꯦꯡꯉꯨꯁꯦ ꯁꯤꯁꯦ ꯍꯥꯟꯅ ꯑꯩꯈꯣꯏ ꯑꯣꯐꯤꯁ ꯑꯣꯏꯔꯝꯃꯤꯅꯦ ꯁꯤ ꯃꯐꯝꯁꯤꯗ ꯑꯗꯣ ꯃꯤꯗꯤ ꯌꯥꯗ꯭ꯔꯦ ꯑꯗꯨꯒ ꯑꯁꯨꯝ ꯃꯅꯨꯡ ꯆꯪꯉꯁꯤ ꯁ꯭ꯀꯨꯜꯁꯦ ꯆꯪꯗꯕ ꯆꯍꯤ ꯐꯅꯌꯥꯝꯗꯤ ꯐꯥꯔꯦ ꯆꯪꯗꯕ ꯊꯣꯡ ꯊꯥꯡꯁꯨ ꯂꯣꯏ ꯇꯦꯛꯑꯦ ꯌꯥꯗ꯭ꯔꯦ ꯑꯗꯨꯒ ꯁꯤꯒꯤ ꯃꯐꯝꯁꯦ ꯍꯥꯟꯅ ꯑꯉꯥꯡꯉꯩꯗ ꯀꯥꯈꯠꯂꯒ ꯁꯤꯗ ꯁꯥꯟꯅꯩꯅꯤ ꯁꯤꯗ ꯃꯊꯛ ꯇꯣꯡꯉꯒ ꯁꯤ ꯕꯥꯔꯁꯤ ꯇꯣꯡ ꯁꯥꯟꯅꯩꯅꯤ ꯁꯤꯁꯨ ꯂꯣꯏꯅ ꯀꯥꯏꯈ꯭ꯔꯦ
ꯐꯣꯟꯗꯣ ꯊꯣꯛꯂꯛꯑꯣ